ꯅꯃꯥꯖ ꯃꯇꯝ ꯑꯣꯏꯔꯦ, ꯑꯖꯥꯟ ꯂꯥꯎꯔꯦ, ꯑꯣꯔ ꯑꯩ ꯃꯁꯖꯤꯗ ꯆꯠꯄ ꯉꯝꯃꯤ, ꯇꯦꯛꯄ ꯇꯥꯕ ꯃꯤ ꯅꯠꯇꯦ꯫ ꯑꯗꯨꯗ ꯃꯁꯖꯤꯗꯇ ꯆꯠꯂꯦ, ꯏꯃꯥꯝ ꯆꯦꯜꯂꯦ ꯃꯥꯁꯨ꯫ ꯃꯁꯖꯤꯗꯇ ꯆꯠꯇ꯭ꯔꯦ, ꯅꯃꯥꯖ ꯁꯣꯟꯗ꯭ꯔꯦ, ꯏꯃꯥꯟꯗ ꯆꯦꯠꯇ꯭ꯔꯦ꯫ ꯅꯐꯁꯀꯤ ꯑꯄꯥꯝꯕ ꯆꯠꯂꯦ, ꯁꯩꯇꯥꯟꯒꯤ ꯑꯄꯥꯝꯕ ꯆꯠꯂꯦ꯫ ꯁꯨꯃꯥꯏꯅ ꯄꯨꯟꯁꯤꯒꯤ ꯊꯕꯛ ꯈꯨꯗꯤꯡꯃꯛꯇ ꯑꯩꯈꯣꯏ ꯑꯜꯂꯥꯍꯅ ꯌꯥꯕ ꯊꯕꯛꯇꯨꯗ ꯈꯣꯡꯐꯝ ꯆꯦꯠꯅ ꯆꯦꯠꯅ ꯂꯩꯕꯁꯤ, ꯈꯥꯡꯕ ꯀꯟꯕꯁꯤ, ꯃꯁꯤꯅꯦ ثم استقاموا ꯍꯥꯏꯁꯤ꯫ ꯃꯁꯥꯒꯤ ꯏꯃꯥꯟꯗ ꯈꯣꯡꯐꯝ ꯆꯦꯠꯅ ꯂꯩꯕ, ꯑꯜꯂꯥꯍꯅ ꯌꯥꯔꯣꯏ ꯊꯕꯛ ꯇꯧꯗꯕ, ꯌꯥꯒꯗꯕ ꯇꯧꯁꯦ ꯁꯤꯅꯦ꯫ ꯑꯗꯣ ꯁꯨꯃꯥꯏꯅ ꯀꯜꯃꯥ ꯁꯣꯜꯂꯦ, ꯍꯧꯖꯤꯛꯁꯨ ꯀꯜꯃꯥ ꯁꯣꯜꯂꯤ, ꯁꯤꯕꯗꯁꯨ ꯀꯜꯃꯥ ꯁꯣꯜꯂꯒ ꯆꯠꯈ꯭ꯔꯦ, ꯂꯦꯀꯤꯟ ꯃꯔꯛꯇꯗꯤ ꯕꯦꯅꯃꯥꯖꯤ ꯑꯣꯏꯗꯅ ꯆꯠꯈ꯭ꯔꯦ, ꯔꯤꯁ꯭ꯋꯠ ꯀꯔꯞꯁꯟ ꯂꯣꯏ ꯆꯥꯗꯅ ꯆꯠꯈ꯭ꯔꯦ꯫ ꯑꯗꯣ ꯃꯥ ꯁꯤꯕꯗꯤ ꯁꯤꯔꯦ, ꯏꯃꯥꯟꯗ ꯌꯥꯝ ꯐꯔꯦꯕ꯫ ꯂꯣꯏ ꯑꯃꯁꯨꯡ ꯇꯧꯈ꯭ꯔꯤꯕ ꯒꯔꯕꯔ ꯃꯌꯥꯝꯁꯦ, ꯒꯨꯅꯥ ꯃꯌꯥꯝꯁꯤꯒꯤ ꯁꯖꯥꯗꯤ ꯑꯩ ꯀꯕꯔꯗꯩ ꯍꯧꯕꯁꯤꯅ ꯃꯊꯪ ꯃꯊꯪ ꯌꯩꯕꯁꯤꯅ ꯍꯁꯔꯒꯤ ꯃꯩꯗꯥꯟꯗ ꯐꯥꯎ ꯀꯣꯛꯇ꯭ꯔꯒꯗꯤ ꯗꯣꯖꯛꯇꯁꯨ ꯈꯔ ꯑꯃꯨꯛꯀ ꯊꯥꯊꯗꯣꯔꯤꯕꯅꯤ꯫ ꯀꯌꯥ ꯀꯨꯏꯅ ꯊꯥꯊꯒꯗꯧꯅꯤ? ꯃꯥꯏ ꯃꯥꯒꯤ ꯒꯨꯅꯥꯗꯨꯒꯤ ꯆꯥꯡꯗꯨꯒꯤ ꯃꯇꯨꯡ ꯏꯟꯅ꯫ ꯑꯜꯂꯥꯍꯅ ꯍꯤꯐꯥꯖꯠ ꯇꯧꯕꯤꯁꯅꯨ꯫ ꯇꯣ ꯒꯔꯕꯔ ꯑꯣꯏꯍꯟꯗ꯭ꯔꯕ ꯃꯁꯥꯒꯤ ꯏꯃꯥꯟꯒꯤ ꯆꯦꯛꯁꯤꯟꯅ ꯁꯦꯟꯅꯔꯒ ꯑꯃꯜ ꯏꯕꯥꯗꯠꯀ ꯂꯣꯏꯅꯅ ꯀꯜꯃꯥꯒ ꯂꯣꯏꯅ ꯗꯨꯅꯤꯌꯥꯗ ꯍꯟꯈ꯭ꯔꯕꯗꯨ, ꯑꯗꯨꯒꯤꯗꯃꯛꯇꯗꯤ ꯑꯦꯛꯗꯝ ꯆꯨꯝꯗ꯭ꯔꯤꯡ ꯆꯨꯝꯅ ꯑꯦꯛꯗꯝ VIPꯁꯤꯡ ꯃꯥꯒꯤ ꯑꯦꯁꯀꯣꯔꯠ ꯃꯌꯥꯝ ꯑꯃꯅ ꯌꯣꯝꯃꯒ ꯄꯨꯕꯗꯨ, ꯑꯗꯨꯃꯥꯏꯅ ꯇꯧꯔꯒ ꯂꯥꯈꯣꯡ ꯍꯦꯟꯅ VIP ꯃꯌꯥꯝ ꯐꯔꯤꯁꯇ ꯊꯥꯗꯅ ꯄꯨꯒꯗꯧꯔꯤ꯫ ꯑꯗꯨꯒꯤ ꯈꯨꯁꯈꯕꯔꯤꯅꯦꯕ ꯑꯩꯅ ꯍꯥꯏꯁꯦ꯫ ꯄꯛꯀꯥ ꯃꯣꯃꯤꯟ, ꯏꯁꯄꯤꯁꯦꯜ ꯑꯣꯏꯅ ꯐꯔꯤꯁꯇꯥ 70,000ꯅ ꯀꯣꯏꯔ ꯄꯨꯒꯗꯧꯔꯤꯕꯅꯤ꯫ ꯑꯩꯈꯣꯏꯒꯤ ꯃꯤꯅꯤꯁꯇꯔ MLA 12 ꯈꯛꯇꯅꯤ꯫ ꯁꯨꯃꯥꯏꯅ ꯄ꯭ꯔꯁꯤꯗꯦꯟ ꯑꯃ ꯆꯥꯕꯗꯁꯨ ꯌꯥꯝꯃꯕꯗ ꯃꯥꯒꯤ ꯑꯦꯁꯀꯣꯔꯠꯇꯣ ꯃꯤ 20,000-30 ꯑꯣꯏꯔꯝ ꯌꯥꯏ꯫ ꯂꯦꯀꯤꯟ ꯏꯃꯥꯟ ꯋꯥꯂꯥ, ꯃꯐꯝ ꯆꯦꯠꯅ ꯏꯃꯥꯟꯗ ꯂꯩꯔꯕ ꯃꯤ ꯑꯗꯨꯅ ꯁꯤ ꯃꯇꯝꯗꯗꯤ ꯑꯜꯂꯥꯍꯒꯤ ꯁꯦꯡꯂꯕ ꯐꯔꯤꯁꯇꯥ 70,000 ꯂꯥꯛꯑꯒ ꯃꯥꯒꯤ ꯁꯦꯀ꯭ꯌꯨꯔꯤꯇꯤ ꯇꯧꯔꯒ, welcome ꯇꯧꯔꯒ ꯄꯨꯗꯨꯅ ꯆꯠꯀꯗꯧꯔꯤ꯫ ꯀꯗꯥꯏꯗ? ꯖꯟꯅꯠꯀꯤ ꯃꯥꯏꯀꯩꯗ꯫ ꯁꯨꯕꯍꯥꯟ ꯑꯜꯂꯥꯍ꯫ ꯖꯟꯅꯠꯀꯤ ꯃꯥꯏꯀꯩꯗ꯫ ꯑꯗꯨꯒꯤ ꯋꯥꯐꯝꯗꯨꯅꯤ ꯑꯜꯂꯥꯍꯅ ꯍꯥꯏꯕꯤꯔꯤꯁꯤ, "إن الذين قالوا ربنا الله ثم استقاموا"꯫ ꯃꯐꯝ ꯆꯦꯠꯅ ꯂꯩꯔꯦ ꯃꯁꯥꯒꯤ ꯗꯤꯟꯗ, ꯏꯃꯥꯟꯗ, ꯃꯤꯅ ꯊꯥꯗꯣꯛꯇ꯭ꯔꯕ ꯌꯥꯗ꯭ꯔꯦ꯫ ꯑꯣꯔ ꯔꯤꯁ꯭ꯋꯠ, ꯀꯔꯞꯁꯟꯅ ꯃꯥꯕꯨ ꯊꯩꯗꯣꯛꯄ ꯉꯝꯗ꯭ꯔꯦ꯫ ꯃꯈꯜ ꯃꯈꯜꯒꯤ ꯑꯖꯃꯥꯏꯁ ꯃꯌꯥꯝ ꯂꯥꯛꯄ ꯌꯥꯏ, ꯃꯗꯨꯗ ꯃꯥ ꯄꯥꯁ ꯑꯣꯏꯔꯦ꯫ تتنزل، ꯑꯗꯨ ꯃꯤꯑꯣꯏꯁꯤꯡ ꯑꯗꯨꯒꯤꯗꯃꯛꯇ تتنزل عليهم الملائكة، ꯐꯔꯤꯁꯇꯥ ꯃꯌꯥꯝ ꯑꯃ, ꯃꯂꯥꯏꯀꯥꯁꯤ ꯖꯃꯥꯒꯤ ꯁꯦꯕꯥ꯫ ꯐꯔꯤꯁꯇꯥ ꯃꯌꯥꯝ ꯑꯜꯂꯥꯍꯅ ꯊꯥꯔꯛꯀꯅꯤ꯫ ꯃꯌꯥꯝ ꯑꯁꯤ ꯀꯌꯥꯅꯣ? ꯑꯜꯂꯥꯍꯒꯤ ꯅꯕꯤꯅ ꯍꯗꯤꯁ ꯇꯥꯔꯝꯃꯤ 70000ꯅꯤ꯫ ꯑꯗꯨ ꯐꯔꯤꯁꯇꯥ 70000 ꯑꯁꯃꯥꯟꯗꯒꯤ ꯂꯥꯛꯑꯒ ꯁꯤꯔꯝꯗꯥꯏ ꯑꯣꯏꯔꯕ ꯏꯃꯥꯟ ꯋꯥꯂꯥ ꯅꯨꯄꯥ ꯅꯨꯄꯤ ꯑꯁꯤꯒꯤ ꯑꯀꯣꯏꯕꯗ ꯂꯣꯏꯅꯃꯛꯅ ꯐꯝꯒꯅꯤ꯫ ꯑꯗꯨꯒꯤ ꯃꯇꯨꯡꯗꯨꯗ ꯍꯥꯏꯔꯤꯕ ꯁꯤꯒꯗꯧꯔꯕ ꯃꯣꯃꯤꯟ ꯚꯥꯏꯁꯤ ꯅꯠꯇ꯭ꯔꯒ ꯕꯍꯦꯟꯁꯤ ꯃꯁꯤꯗ ꯐꯔꯤꯁꯇꯥ ꯃꯌꯥꯝꯗꯨꯅ ꯍꯥꯏꯒꯅꯤ, ꯁꯤꯔꯝꯗꯥꯏ ꯑꯣꯏꯔꯕ ꯃꯤꯁꯤꯅ ꯁꯤꯔꯝꯗꯥꯏꯒꯤ ꯇꯥꯟꯖꯥꯁꯤꯗ ꯊꯦꯡꯅꯔꯤꯕꯁꯤ ꯑꯋꯥꯕ ꯑꯅꯤꯅꯦ꯫ ꯗꯣꯁꯇꯣ, ꯒ꯭ꯌꯥꯟ ꯇꯥꯔꯤ ꯐꯥꯎꯗꯤ ꯃꯉꯣꯟꯗ ꯑꯋꯥꯕ ꯑꯅꯤ ꯂꯩ꯫ ꯑꯃꯅ ꯑꯩ ꯁꯤꯔꯒ ꯑꯩꯒꯤ ꯂꯩꯍꯧꯒꯗꯧꯔꯤꯕ ꯏꯆꯥ ꯏꯁꯨ, ꯅꯨꯄꯤ ꯅꯍꯥ ꯄꯨꯝꯅꯃꯛꯁꯤ ꯀꯔꯤ ꯑꯣꯏꯍꯧꯒꯗꯒꯦ ꯍꯥꯏꯕꯁꯤꯒꯤ ꯑꯋꯥꯕ ꯃꯥꯏ ꯊꯃꯣꯏꯗ ꯐꯥꯎꯋꯦ꯫ ꯑꯩ ꯅꯨꯄꯤ ꯌꯇꯤꯝ ꯑꯣꯏꯍꯧꯔꯅꯤ, ꯏꯆꯥ ꯂꯨꯈ꯭ꯔꯥ ꯑꯣꯏꯍꯧꯔꯅꯤ, ꯀꯔꯤ ꯑꯣꯏꯔꯛꯀꯗꯒꯦ, ꯏꯆꯥ ꯃꯩꯁꯤ ꯃꯩꯆꯥꯛ ꯐꯥꯎꯔꯤ꯫ ꯑꯅꯤꯁꯨꯕ ꯑꯀꯤꯅ ꯑꯩꯒꯤ ꯀꯕꯔꯗ ꯀꯔꯤ ꯑꯣꯏꯔꯒꯅꯤ? ꯑꯩꯕꯨ ꯗꯣꯖꯛꯇ ꯄꯨꯒꯗꯧꯔꯤꯕ꯭ꯔꯥ? ꯀꯕꯔꯗ ꯁꯖꯥꯏ ꯇꯧꯒꯗꯧꯔꯤꯕ꯭ꯔꯥ? ꯁꯤꯒꯤ ꯑꯀꯤꯕ ꯃꯌꯥꯝ ꯑꯃ ꯂꯩ꯫ ꯄꯨꯟꯁꯤꯗ ꯑꯃꯨꯛ ꯆꯠꯇ꯭ꯔꯤꯕ ꯂꯝꯗ ꯄꯨꯒꯗꯧꯔꯤꯕꯅꯤ, ꯑꯗꯨꯁꯨ ꯈꯪꯗꯕ ꯐꯔꯤꯁꯇꯥꯗꯤ ꯄꯨꯒꯗꯧꯔꯤꯕꯅꯤ꯫ ꯉꯁꯤ ꯄꯨꯂꯤꯁ ꯁꯤꯐꯥꯏ ꯂꯥꯛꯑꯒ ꯑꯩꯈꯣꯏ ꯃꯅꯨꯡ ꯀꯅꯥꯒꯨꯝꯕ ꯄꯨꯊꯣꯛꯑꯦ ꯄꯨꯈꯤꯕ ꯀꯥꯟꯗ ꯀꯔꯤ ꯑꯣꯏꯍꯧꯒꯅꯤ, ꯂꯩꯍꯧꯔꯤꯕ ꯃꯈꯩ ꯆꯠꯂꯤ ꯃꯥꯒꯤ ꯊꯕꯛꯅ ꯀꯔꯤ ꯑꯣꯏꯒꯅꯤ, ꯀꯌꯥꯝ ꯃꯈꯜ ꯃꯈꯜꯒꯤ ꯑꯋꯥꯕ ꯂꯩꯔꯝꯒꯅꯤ꯫ ꯂꯥꯏꯔꯤꯕ ꯄꯨꯂꯤꯁ ꯁꯤꯐꯥꯏꯗꯨꯗꯤ ꯄꯨꯈ꯭ꯔꯁꯨ ꯃꯌꯥꯡ ꯏꯝꯐꯥꯜ ꯄꯨꯂꯤꯁꯅ ꯑꯣꯏꯔꯣ, ꯃꯌꯥꯡ ꯏꯝꯐꯥꯜ ꯄꯨꯂꯤꯁꯇ ꯑꯩꯈꯣꯏ ꯆꯦꯟꯁꯤꯜꯂꯒ ꯋꯥꯔꯤ ꯁꯥꯟꯅꯍꯧꯕ ꯌꯥꯏ, ꯍꯪꯍꯧꯕ ꯌꯥꯏ, ꯂꯧꯊꯣꯛꯍꯧꯕ ꯌꯥꯏ꯫ ꯖꯦꯜ ꯊꯥꯖꯤꯟꯈ꯭ꯔꯁꯨ ꯏꯝꯐꯥꯜꯗꯅꯤ, ꯁꯖꯤꯋꯥꯗꯅꯤ, ꯅꯠꯇ꯭ꯔꯒ ꯁꯦꯟꯇ꯭ꯔꯦꯜꯗꯅꯤ, ꯃꯅꯤꯄꯨꯔ ꯃꯅꯨꯡꯁꯤꯗꯅꯤ꯫ ꯖꯦꯜꯒꯤ ꯃꯤꯗꯨꯁꯨ ꯑꯩꯈꯣꯏ ꯏꯟꯁꯥꯟꯅꯤ, ꯋꯥꯔꯤ ꯁꯥꯟꯅꯕ ꯌꯥꯏ꯫ ꯐꯔꯤꯁꯇꯥꯅ ꯄꯨꯈ꯭ꯔꯗ ꯃꯤꯁꯤꯗꯤ ꯑꯩꯈꯣꯏꯅ ꯁꯨꯛꯎ ꯎꯔꯣꯏꯗꯕ, ꯃꯔꯤ ꯃꯇꯥꯒꯤ ꯈꯨꯜ ꯑꯃꯗ ꯆꯪꯕ ꯌꯥꯔꯣꯏꯗꯕ꯫ ꯑꯣꯔ ꯄꯨꯔꯒ ꯆꯠꯈ꯭ꯔꯒꯗꯕ ꯃꯤꯗꯨꯅꯁꯨ ꯀꯔꯤꯒꯨꯝꯕ ꯍꯥꯏꯖ ꯅꯣꯟꯖꯕ ꯁꯨꯛꯇꯥ ꯇꯥꯕꯤꯔꯣꯏꯗꯕ ꯑꯗꯨꯒꯨꯝꯕ ꯐꯔꯤꯁꯇꯥꯁꯤꯡꯅ ꯂꯥꯛꯀꯅꯤ꯫ ꯑꯗꯨꯒꯤ ꯇꯥꯟꯖꯥꯗꯨ ꯅꯛꯁꯜꯂꯛꯑꯦ ꯈꯟꯕꯗ ꯁꯤꯔꯝꯗꯥꯏ ꯑꯣꯏꯔ ꯃꯤꯁꯤꯅ ꯈꯜꯂꯤꯁꯤ ꯋꯥꯈꯜ ꯑꯅꯤ, ꯉꯁꯥꯏꯒꯤ ꯗꯨꯅꯤꯌꯥꯒꯤ ꯃꯆꯥ ꯃꯁꯨ ꯂꯩꯍꯧꯒꯗꯕ, ꯃꯥꯒꯤ ꯃꯥꯜ ꯆꯥꯡ ꯂꯩꯍꯧꯒꯗꯕ ꯁꯤꯒꯤ ꯃꯩꯆꯥꯛ ꯑꯃ, ꯑꯣꯔ ꯄꯨꯔꯒ ꯁꯤꯔꯒ ꯑꯩ ꯀꯔꯤ ꯑꯣꯏꯔꯝꯒꯗꯒꯦ ꯍꯥꯏꯕꯒꯤ ꯑꯀꯤꯕ ꯑꯃ꯫ ꯃꯔꯝꯗꯤ ꯃꯥ ꯖꯟꯅꯇꯤ ꯑꯣꯏꯔꯅꯤ ꯍꯥꯏꯕꯒꯤ ꯃꯉꯣꯟꯗ ꯄꯥꯎ ꯄꯤꯔꯛꯄ ꯂꯩꯇ꯭ꯔꯤ, ꯐꯣꯟ ꯇꯧꯔꯛꯄ ꯂꯩꯇ꯭ꯔꯤ, ꯗꯣꯖꯛꯇ ꯊꯥꯊꯔꯣꯏ ꯍꯥꯏꯕꯒꯤ ꯀꯔꯤꯝꯇ ꯃꯉꯣꯟꯗ ꯒꯥꯔꯟꯇꯤ ꯄꯤꯔꯛꯄꯁꯨ ꯂꯩꯇꯦ꯫ ꯑꯀꯤꯕ ꯐꯥꯎ꯫ ꯑꯅꯤꯃꯛꯁꯤ ꯑꯜꯂꯥꯍ ꯇꯥꯂꯥꯅ ꯖꯤꯝꯃꯥ ꯂꯧꯈ꯭ꯔꯕ, ꯁꯨꯕꯍꯥꯅꯜꯂꯥꯍ, ꯄꯛꯀꯥ ꯏꯃꯥꯟ ꯋꯥꯂꯥ, ꯈꯣꯡꯐꯝ ꯆꯦꯟꯅ ꯏꯃꯥꯟꯗ ꯂꯩꯔꯤꯕ ꯅꯤꯄꯥ ꯅꯨꯄꯤꯁꯤꯡꯁꯤꯗ꯫ ꯑꯗꯨꯒꯤꯗꯃꯛꯇ ألا تخافوا, ꯅꯈꯣꯏ ꯀꯔꯤꯝꯇ ꯀꯤꯒꯅꯨ, ولا تحزنوا, ꯀꯔꯤꯝꯇ ꯑꯐꯁꯣꯁꯁꯨ ꯇꯧꯒꯅꯨ꯫ ꯗꯨꯅꯤꯌꯥ ꯂꯩꯍꯧꯔꯅꯤ ꯍꯥꯏꯕꯒꯤ ꯑꯐꯁꯣꯁ ꯇꯧꯒꯅꯨ꯫ ꯅꯪꯒꯤ ꯅꯆꯥ ꯅꯁꯨ ꯄꯨꯝꯅꯃꯛꯇꯨꯒꯤ ꯗꯦꯈꯚꯥꯜ ꯑꯩꯒꯤ ꯖꯤꯝꯃꯥ ꯑꯜꯂꯥꯍꯅ ꯂꯧꯈ꯭ꯔꯦ꯫ ꯅꯪꯒꯤ ꯂꯨꯈ꯭ꯔꯥ ꯑꯣꯏꯔꯕ ꯅꯨꯄꯤꯗꯨꯕꯨꯁꯨ, ꯌꯇꯤꯝ ꯑꯣꯏꯔꯕ ꯅꯨꯄꯤꯗꯨꯁꯨ ꯌꯣꯛꯄꯤ ꯊꯥꯛꯄꯤ ꯉꯝꯕ ꯃꯄꯨ ꯑꯩ꯫ ꯅꯪ ꯂꯩꯔꯤꯉꯩꯗꯁꯨ ꯑꯩꯅ ꯌꯣꯛꯑꯝꯕꯅꯤ, ꯍꯧꯖꯤꯛꯁꯨ ꯑꯩꯅ ꯌꯣꯛꯀꯅꯤ, ꯑꯜꯂꯥꯍꯅ ꯖꯤꯝꯃꯥ ꯂꯧꯈ꯭ꯔꯦ꯫ ꯑꯣꯔ ꯑꯩꯅ ꯀꯤꯔꯤꯕ ꯀꯕꯔꯒꯤ, ꯍꯁꯔꯒꯤ, ꯖꯍꯟꯅꯝꯒꯤ ꯑꯀꯤ ꯃꯌꯥꯝꯗꯨꯁꯨ ꯑꯜꯂꯥꯍꯅ ꯖꯤꯝꯃꯥ ꯂꯧꯈ꯭ꯔꯦ꯫ ولا تخافوا، ألا تخافوا ولا تحزنوا ꯍꯥꯏꯕꯀꯣ, ꯀꯤꯒꯅꯨ, ꯑꯣꯔ ꯒꯝꯁꯨ ꯇꯧꯒꯅꯨ꯫ وأبشروا, ꯑꯗꯨꯒꯤ ꯃꯍꯨꯠꯇ ꯅꯪꯗꯤ ꯍꯔꯥꯎꯖꯧ꯫ بالجنة التي كنتم توعدون, ꯑꯗꯨꯒꯨꯝꯕ ꯖꯟꯅꯠ ꯅꯈꯣꯏꯗ, ꯍꯥꯏꯗꯤ ꯏꯃꯥꯟ ꯋꯥꯂꯥꯗ ꯄꯤꯒꯦꯅ ꯋꯥꯗꯥ ꯇꯧꯈ꯭ꯔꯕ ꯖꯟꯅꯠꯇꯨ, ꯑꯗꯨꯒꯤ ꯍꯔꯥꯎ ꯄꯥꯎ ꯄꯨꯔꯒ ꯂꯥꯛꯂꯕꯅꯤ꯫ ꯅꯪꯗꯤ ꯖꯟꯅꯠꯀꯤ ꯃꯥꯏꯀꯩꯗ ꯆꯠꯂꯒꯗꯕꯅꯤ꯫ ꯖꯟꯅꯠꯇ ꯄꯨꯅꯕꯒꯤꯗꯃꯛꯇ ꯑꯩꯈꯣꯏ ꯃꯌꯥꯝꯁꯤ ꯂꯥꯛꯂꯕꯅꯤ ꯍꯥꯏꯅ ꯐꯔꯤꯁꯇꯥ ꯃꯌꯥꯝꯁꯦ ꯃꯥꯏ ꯃꯥꯡꯗ ꯁꯣꯠꯂꯨ꯫ ꯑꯗꯨꯒꯤ ꯃꯇꯨꯡꯗ ꯑꯜꯂꯥꯍꯒꯤ ꯅꯕꯤꯅ ꯍꯥꯏꯕꯤꯔꯝꯃꯤ, ꯐꯔꯤꯁꯇꯥ 70,000ꯗꯨꯅ ꯃꯥꯒꯤ ꯊꯋꯥꯏꯁꯤ ꯂꯧꯔꯕꯒꯤ ꯃꯇꯨꯡꯁꯤꯗ ꯃꯥꯒꯤ ꯊꯋꯥꯏꯗꯨ ꯖꯟꯅꯠꯇꯒꯤ ꯄꯨꯔꯛꯄ ꯁꯅꯥꯒꯤ ꯇ꯭ꯔꯦ ꯑꯃꯗ ꯍꯥꯞꯄꯒ, ꯑꯣꯔ ꯖꯟꯅꯠꯇꯒꯤ ꯄꯨꯔꯛꯄ ꯔꯦꯁꯝꯒꯤ ꯔꯨꯃꯥꯜ, ꯃꯗꯨꯅ ꯃꯥꯒꯤ ꯊꯋꯥꯏꯗꯨ ꯌꯣꯝꯃꯒ ꯑꯁꯃꯥꯟ ꯄꯨꯒꯅꯤ꯫ ꯑꯍꯥꯟꯕ ꯑꯁꯃꯥꯟꯒꯤ ꯊꯣꯡ ꯍꯦꯛ ꯌꯧꯕ ꯃꯇꯝꯗ ꯐꯔꯤꯁꯇꯥꯁꯤꯡꯅ ꯍꯔꯥꯎ ꯍꯔꯥꯎ ꯊꯣꯡ ꯍꯥꯡꯗꯣꯛꯀꯅꯤ꯫ ꯃꯔꯍꯕꯥ, ꯃꯔꯍꯕꯥ ꯍꯥꯏꯒꯅꯤ, ꯈꯨꯁ ꯑꯃꯗꯦꯗ, welcome ꯇꯧꯒꯅꯤ꯫ ꯑꯜꯂꯥꯍꯒꯤ ꯃꯔꯨꯞ ꯑꯃ ꯂꯥꯛꯂꯦ, ꯌꯥꯝꯅ ꯐꯔꯦ, ꯅꯪꯅ ꯂꯥꯛꯄꯁꯤ ꯌꯥꯝꯅ ꯐꯔꯦ, ꯐꯔꯤꯁꯇꯥꯒꯤ ꯄꯨꯝꯅꯃꯛꯅ ꯒꯦꯠꯇ ꯑꯣꯛꯀꯅꯤ꯫ ꯑꯗꯒꯤ ꯃꯊꯪꯒꯤ ꯑꯁꯃꯥꯟ ꯀꯥꯒꯅꯤ, ꯃꯊꯪ ꯃꯊꯪ ꯑꯁꯃꯥꯟ ꯃꯔꯣꯟ ꯇꯔꯦꯠ ꯃꯛꯇ ꯐꯔꯤꯁꯇꯥ ꯈꯨꯗꯤꯡꯃꯛꯅ ꯃꯥꯕꯨ welcome ꯇꯧꯒꯅꯤ꯫ ꯁꯨꯕꯍꯥꯟ꯫ ꯑꯁꯨꯃꯥꯏꯅ ꯗꯣꯁꯇꯣ, ꯃꯥꯅ ꯁꯤꯕ ꯅꯨꯃꯤꯠꯁꯤꯗ ꯑꯁꯃꯥꯟꯒꯤ ꯃꯆꯦꯠ ꯑꯅꯤ ꯀꯞꯀꯅꯤ ꯍꯥꯏꯔꯤ, ꯑꯐꯁꯣꯁ ꯇꯧꯒꯅꯤ ꯍꯥꯏꯔꯤ꯫ ꯑꯃꯅꯕꯨ ꯃꯥꯅ ꯍꯤꯡꯉꯤ ꯐꯥꯎꯗ ꯃꯥꯅ ꯑꯐꯕ ꯏꯕꯥꯗꯠ ꯇꯧꯕ ꯕꯟꯗꯥꯅꯤꯅ, ꯅꯨꯃꯤꯠ ꯈꯨꯗꯤꯡꯒꯤ ꯃꯥꯅ ꯇꯧꯕ ꯇꯤꯂꯥꯋꯠ, ꯇꯁꯕꯤꯍ, ꯖꯤꯀꯔ, ꯅꯃꯥꯖ, ꯈꯩꯔꯥꯠ, ꯗꯤꯟꯒꯤ ꯋꯥꯐꯝ, ꯗꯥꯋꯠꯀꯤ, ꯖꯣ ꯚꯤ ꯑꯜꯂꯥꯍꯅ ꯌꯥꯕꯤꯅꯕ ꯇꯧꯔꯤꯕ ꯊꯕꯛ ꯃꯌꯥꯝꯁꯤ, ꯅꯦꯀꯤ ꯃꯌꯥꯝꯁꯤ, ꯁꯤꯒꯤ ꯅꯨꯃꯤꯠꯀꯤ ꯀꯥꯐꯝ ꯑꯣꯏꯔꯝꯃꯤꯕ ꯑꯁꯃꯥꯟꯒꯤ ꯊꯣꯡꯗꯨ, ꯑꯗꯨꯒꯤ ꯊꯣꯡꯁꯤꯡ ꯀꯞꯀꯅꯤ꯫ ꯑꯣ, ꯉꯁꯤꯗꯤ ꯃꯥ ꯁꯤꯈ꯭ꯔꯃꯤꯅ ꯃꯥꯒꯤ ꯅꯦꯀꯤ ꯃꯌꯥꯝ ꯑꯩꯈꯣꯏꯗ ꯂꯥꯛꯂꯁꯤ꯫ ꯑꯜꯂꯥꯍꯒꯤ ꯃꯥꯏꯀꯩꯗꯒꯤ ꯈꯨꯗꯣꯜ ꯃꯌꯥꯝ ꯑꯃ ꯊꯥꯊꯔꯦ꯫ ꯑꯗꯨꯒꯤ ꯈꯨꯗꯣꯜ ꯃꯌꯥꯝ ꯂꯥꯛꯐꯝꯗꯨꯒꯤ ꯊꯣꯡꯁꯤꯡꯗꯨ ꯑꯁꯃꯥꯟꯒꯤ, ꯃꯗꯨꯁꯨ ꯀꯞꯄꯤ, ꯃꯗꯨꯁꯨ ꯑꯐꯁꯣꯁ ꯇꯧꯏ꯫ ꯑꯣ, ꯉꯁꯤꯗꯤ ꯃꯉꯣꯟꯗ ꯄꯤꯔꯝꯕ ꯑꯜꯂꯥꯍꯒꯤ ꯑꯃꯁꯨ ꯂꯦꯞꯈ꯭ꯔꯦꯀꯣ, ꯂꯥꯛꯑꯔꯣꯏꯀꯣ꯫ ꯗꯣꯁꯇꯣ, ꯃꯣꯃꯤꯟ ꯑꯃꯁꯦ ꯑꯗꯨꯃꯥꯏꯅ ꯖꯃꯤꯟ ꯑꯁꯃꯥꯟ ꯄꯨꯝꯅꯃꯛ ꯅꯨꯡꯁꯤꯔꯤꯕꯅꯤ꯫ ꯑꯩꯈꯣꯏꯁꯦ ꯑꯜꯂꯥꯍꯅ ꯃꯣꯃꯤꯟ ꯑꯣꯏꯍꯟꯕꯤꯔꯦ꯫ ꯇꯧꯕꯇꯕꯨ ꯑꯩꯈꯣꯏꯒꯤ ꯏꯃꯥꯟꯁꯤ ꯃꯔꯛ ꯃꯔꯛꯇ ꯁꯣꯟꯊꯔꯛꯄꯁꯦ, ꯁꯣꯟꯊꯍꯟꯗꯅꯕ ꯑꯩꯈꯣꯏ ꯃꯦꯍꯅꯠ ꯇꯧꯁꯤ꯫ ꯑꯃꯜ ꯋꯥꯠꯄꯁꯦ ꯋꯥꯠꯍꯟꯗꯅꯕ ꯍꯣꯠꯅꯁꯤ꯫ ꯗꯣꯁꯇꯣ, ꯑꯩꯈꯣꯏ ꯀꯞꯁꯤ ꯅꯤꯁꯤ ꯌꯥꯝꯅ ꯄꯤꯕ ꯉꯝꯕ ꯃꯄꯨꯅꯤ, ꯈꯖꯤꯛꯇꯪ ꯇꯧꯕꯗꯤ ꯌꯥꯝꯅ ꯄꯤꯕ꯫ ꯋꯥ ꯑꯕꯁꯤꯔꯨ, ꯑꯗꯨ ꯖꯟꯅꯠ ꯌꯥꯎꯈ꯭ꯔꯦ, ꯁꯤꯗꯅ ꯂꯣꯏꯕ ꯅꯠꯇ꯭ꯔꯤ꯫ ꯄꯤꯔꯅꯤ, ꯀꯤꯃꯥ ꯆꯥꯒꯦꯔꯥ, ꯑꯇꯥꯎꯕ ꯆꯥꯒꯦꯔꯥ, ꯑꯉꯧꯕ ꯆꯥꯒꯦꯔꯥ, ꯀꯥꯐꯣꯏ ꯆꯥꯒꯦꯔꯥ, ꯂꯐꯣꯏ ꯆꯥꯒꯦꯔꯥ, ꯍꯦꯛ ꯑꯄꯥꯝꯕ ꯈꯨꯗꯤꯡ ꯄꯤꯔꯅꯤ꯫ ꯇꯁꯇꯍꯤ ꯑꯟꯐꯨꯁꯨꯀꯨꯝ, ꯍꯦꯛ ꯄꯥꯝꯕ꯫ ꯋꯥꯂꯀꯨꯝ ꯐꯤꯍꯥ ꯃꯥ ꯇꯗꯎꯟ, ꯑꯗꯨꯒ ꯅꯈꯣꯏꯅ ꯑꯣꯔꯗꯔ ꯄꯤꯔꯒ ꯖꯟꯅꯠꯀꯤ ꯁꯦꯕꯥꯔꯣꯏꯁꯤꯡꯗ, ꯒꯤꯜꯃꯥꯟꯁꯤꯡꯗ, ꯅꯨꯄꯥ ꯃꯆꯥ ꯃꯁꯛ ꯐꯖ ꯐꯖꯔꯕ ꯖꯋꯥꯟ ꯑꯣꯏꯗꯨꯅ ꯂꯩꯈ꯭ꯔꯕ, ꯂꯨꯈ꯭ꯔꯕ, ꯅꯥꯟꯈ꯭ꯔꯕ ꯁꯦꯕꯥꯔꯣꯏꯁꯤꯡ ꯖꯟꯅꯠꯇ ꯑꯜꯂꯥꯍꯅ ꯊꯝꯅꯤ꯫ ꯅꯨꯄꯥ ꯃꯆꯥ ꯑꯣꯏꯗ ꯑꯗꯨꯝ ꯂꯩꯈ꯭ꯔꯕ, ꯍꯅꯨꯔꯣꯏꯗꯕ꯫ ꯑꯣ, ꯂꯝꯆꯠ ꯑꯈ꯭ꯂꯥꯛ ꯐꯖꯕꯁꯨ ꯃꯄꯥꯟ ꯂꯩꯔꯣꯏꯗꯕ꯫ ꯑꯗꯨꯕꯨ ꯑꯉꯥꯡ ꯃꯆꯥ, ꯄꯥꯈꯪ ꯃꯆꯥ ꯐꯖ ꯐꯖꯕꯁꯤꯡ ꯂꯥꯛꯑ ꯂꯥꯛꯑꯒ ꯖꯟꯅꯇꯤꯁꯤꯡ ꯁꯂꯥꯝ ꯇꯧꯒꯅꯤ꯫ ꯑꯣ, ꯉꯁꯤ ꯑꯩꯈꯣꯏꯅ ꯗꯨꯅꯤꯌꯥꯗ ꯐꯥꯏꯚ ꯁ꯭ꯇꯥꯔ ꯍꯣꯇꯦꯜꯗ ꯈꯔ ꯆꯪꯉꯨꯕ ꯃꯇꯝꯗ, ꯁꯦꯕꯥꯁꯤꯅ ꯐꯈ꯭ꯔꯤꯕ, ꯃꯥꯅ ꯄꯩꯁꯥꯗꯨ ꯆꯥꯎꯅ ꯂꯧꯈ꯭ꯔꯃꯤꯅ꯫ ꯂꯥꯛꯑ ꯂꯥꯛꯑꯒ ꯃꯣꯏ ꯁꯦꯕꯥꯔꯣꯏ ꯃꯁꯛ ꯃꯇꯧ ꯐꯖꯕ ꯄꯥꯈꯪ ꯃꯆꯥ ꯑꯃꯁꯤ ꯐꯤꯠ ꯐꯥꯠ ꯁꯤꯠ ꯇꯧꯗꯅ ꯅꯣꯡꯃꯗ ꯑꯅꯤꯔꯛ ꯈꯔ ꯃꯥꯏ ꯃꯐꯤ ꯍꯣꯡꯉꯤꯃꯤ꯫ ꯀꯔꯤꯝꯇ ꯃꯣꯠꯇ꯭ꯔ ꯐꯤ ꯍꯣꯡꯉꯤꯃꯤ ꯑꯅꯤꯔꯛ ꯈꯔ꯫ ꯑꯗꯨꯃꯥꯏꯅ ꯇꯧꯔꯒ, "ꯁꯥꯔ, ꯀꯔꯤ ꯄꯨꯔꯛꯀꯦ? ꯁꯥꯔ, ꯀꯔꯤ ꯄꯨꯔꯛꯀꯦ?" ꯃꯥꯁꯤꯗ ꯑꯩꯈꯣꯏꯁꯤ ꯆꯥꯎꯈ꯭ꯔꯦ, ꯐꯥꯏꯚ ꯁ꯭ꯇꯥꯔ ꯆꯪꯈ꯭ꯔꯗꯤ ꯃꯥꯒꯤ ꯃꯅꯤꯄꯨꯔ CMꯅꯒ ꯍꯦꯜꯂꯤ, CMꯗꯒꯤ ꯍꯨꯟ ꯍꯦꯜꯂꯝꯒꯅꯤ ꯈꯜꯂꯦ꯫ ꯁꯥꯔ ꯑꯁꯤ ꯑꯩꯈꯣꯏꯗ ꯇꯧꯈ꯭ꯔꯤ ꯃꯌꯥꯝꯁꯦ꯫ ꯑꯗꯨꯃꯥꯏꯅ ꯁꯦꯝ ꯍꯥꯀꯨꯝꯁꯦ ꯑꯩꯈꯣꯏꯅ ꯎꯝꯔꯥ ꯆꯠꯂ ꯍꯜꯂꯛꯄ ꯀꯥꯟꯁꯤꯗ ꯑꯅꯤꯔꯛ ꯆꯪꯕ꯫ ꯑꯃꯅ ꯀꯜꯀꯇꯥꯗꯒꯤ ꯏꯝꯐꯥꯜꯗ ꯂꯥꯛꯀꯦ ꯇꯧꯕꯗ ꯔꯟꯋꯦꯗ ꯄꯥꯏꯕ ꯍꯧꯔꯀꯥꯟꯗ ꯑꯦꯌꯥꯔ ꯏꯟꯗꯤꯌꯥꯅꯦ꯫ ꯈꯔ ꯄꯥꯏꯔꯦ, ꯈꯨꯗꯥꯅ ꯀꯟꯕꯤꯕꯅꯤ ꯄꯥꯁꯥ꯫ ꯍꯦꯛꯇ ꯈꯔ ꯂꯥꯎꯗꯅ ꯃꯈꯣꯜ ꯑꯃ ꯊꯣꯛꯑꯒ, ꯃꯗꯩꯗꯤ ꯐ꯭ꯂꯥꯏꯠꯁꯤ ꯕ꯭ꯔꯦꯛꯁꯤ ꯐꯥꯔ ꯃꯤ ꯀꯩꯁꯤ ꯁꯨꯗ ꯑꯩꯈꯣꯏꯅ ꯀꯔꯤꯅꯣ ꯀꯥꯏꯔꯕ ꯇꯣꯏꯔꯕ ꯈꯜꯂꯤ ꯁꯥꯊꯤꯔꯝꯃꯤ꯫